ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒ ꯑꯩꯈꯣꯏꯒꯤ ꯇꯧꯒꯗꯕ ꯑꯩꯈꯣꯏꯒꯤ ꯋꯥꯔꯀꯤꯡ ꯁ꯭ꯇꯥꯏꯜ ꯍꯥꯏꯕ ꯇꯥꯔꯦ, ꯃꯁꯤꯒꯤ ꯈꯦꯠꯅꯕꯒꯤ ꯑꯗꯨꯒꯨꯝꯕ ꯃꯌꯥꯝ ꯄꯨꯝꯅꯃꯛꯅ ꯈꯪꯅꯔꯕ ꯉꯥꯛꯇꯅꯤ꯫ ꯑꯩꯅ ꯉꯁꯤꯒꯤ ꯑꯁꯤꯒꯨꯝꯕ ꯕꯨꯊ ꯂꯦꯚꯦꯜꯒꯤ ꯀꯥꯔꯌꯀꯔꯇꯥꯁꯤꯡꯒ ꯎꯅꯕꯒꯤ ꯑꯗꯨꯒꯨꯝꯕ ꯄ꯭ꯔꯣꯒ꯭ꯔꯥꯝ ꯑꯁꯤꯗ ꯑꯩꯈꯣꯏꯒꯤ ꯉꯁꯤ ꯗꯥꯏꯁꯇ ꯂꯦꯡꯁꯤꯟꯕꯤꯔꯤꯕ, ꯑꯩꯅ ꯑꯃꯃꯝꯇ ꯑꯣꯏꯅ ꯃꯤꯡ ꯄꯟꯖꯗ꯭ꯔꯒꯁꯨ, ꯚꯥꯔꯇꯤꯌ ꯖꯅꯇꯥ ꯄꯥꯔꯇꯤꯒꯤ ꯁ꯭ꯇꯦꯠꯀꯤ ꯁꯥꯏꯠꯇꯒꯤ ꯂꯦꯡꯕꯤꯔꯛꯄꯁꯤꯡ, ꯂꯣꯏꯅ ꯂꯣꯏꯅꯅ ꯆꯤꯡꯉꯥꯏ ꯀꯟꯁꯇꯤꯇ꯭ꯋꯦꯟꯁꯤꯒꯤ ꯃꯟꯗꯜꯒꯤ ꯄ꯭ꯔꯦꯁꯤꯗꯦꯟꯠ, ꯗꯤꯁꯇ꯭ꯔꯤꯛꯀꯤ ꯄ꯭ꯔꯦꯁꯤꯗꯦꯟꯠ ꯎꯈ꯭ꯔꯨꯜꯒꯤ, ꯑꯗꯨꯒ ꯂꯣꯏꯅ ꯂꯣꯏꯅꯅ ꯑꯩꯈꯣꯏꯒꯤ ꯏꯟꯇꯦꯟꯗꯤꯡ ꯀꯦꯟꯗꯤꯗꯦꯠꯁꯤꯡ ꯄꯨꯝꯅꯃꯛ ꯗꯥꯏꯁꯇ ꯂꯦꯡꯁꯤꯟꯕꯤꯔꯤꯕꯕꯨ ꯑꯩꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯑꯗꯨꯒꯨꯝꯕ ꯚꯤꯂꯦꯖ ꯑꯁꯤꯒꯤ, ꯇꯨꯏꯅꯦꯝ ꯚꯤꯂꯦꯖꯀꯤ BJPꯕꯨ ꯅꯨꯡꯁꯤꯕꯤꯕ ꯋꯥꯔꯀꯔꯁꯤꯡꯕꯨ ꯑꯩꯅ ꯏꯀꯥꯏ ꯈꯨꯝꯅꯕ ꯎꯠꯆꯔꯤ꯫ ꯑꯩꯈꯣꯏ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯋꯥꯔꯀꯤꯡ ꯁ꯭ꯇꯥꯏꯜ ꯑꯃꯈꯛ ꯑꯩꯅ ꯍꯥꯟꯅ ꯄꯟꯖꯔꯕꯗ, ꯏꯂꯦꯛꯁꯟ ꯃꯌꯥꯗ ꯈꯛꯇꯪ ꯑꯩꯈꯣꯏꯒꯤ ꯚꯣꯇꯔꯁꯤꯡꯒꯤ ꯃꯅꯥꯛꯇ ꯂꯥꯛꯄꯗꯧꯅ ꯇꯧꯕꯁꯤ, ꯃꯁꯤ ꯑꯩꯅ ꯍꯥꯏꯕꯗ ꯃꯁꯤ ꯍꯥꯏꯖꯟꯕ ꯅꯠꯇꯕ ꯄꯣꯠ ꯑꯃꯈꯛꯅꯤ ꯍꯥꯏꯕꯁꯤꯗꯤ ꯃꯌꯥꯝ ꯄꯨꯝꯅꯃꯛꯅ ꯈꯪꯕꯤꯔꯕ ꯉꯥꯛꯇꯅꯤ꯫ ꯑꯗꯨꯒ ꯚꯥꯔꯇꯤꯌ ꯖꯅꯇꯥ ꯄꯥꯔꯇꯤꯒꯤꯅ ꯃꯇꯝ ꯄꯨꯝꯅꯃꯛꯇ ꯄꯥꯔꯇꯤꯒꯤ ꯋꯥꯔꯀꯔꯁꯤꯡꯒ ꯑꯗꯨꯝ ꯑꯩꯈꯣꯏ ꯃꯇꯝ ꯄꯨꯝꯅꯃꯛꯇ ꯑꯗꯨꯝ ꯀꯝꯃꯨꯅꯤꯀꯦꯠ ꯇꯧꯗꯅ ꯑꯗꯨꯝ ꯂꯩꯕ ꯑꯗꯨꯒꯨꯝꯕ ꯄꯣꯂꯤꯇꯤꯀꯦꯜ ꯄꯥꯔꯇꯤ ꯑꯃꯈꯛꯅꯤ꯫ ꯉꯁꯤꯁꯤ ꯑꯩꯅ ꯄ꯭ꯔꯦꯁꯤꯗꯦꯟꯠ ꯑꯣꯏꯅ ꯂꯥꯛꯄꯒꯤꯗꯤ ꯑꯍꯥꯟꯕꯅꯤ, ꯑꯗꯨꯒ BJPꯒꯤ ꯋꯥꯔꯀꯔ ꯑꯃ ꯑꯣꯏꯅ ꯂꯥꯛꯄꯗꯤ ꯑꯩ ꯃꯃꯥꯡꯗ ꯃꯁꯤꯒꯤ ꯔꯨꯠꯁꯦ ꯑꯗꯨꯝ ꯆꯠꯈ꯭ꯔꯕ ꯉꯥꯛꯇꯅꯤ꯫ ꯑꯗꯨꯅ ꯑꯩꯒꯤ ꯑꯣꯏꯅ ꯃꯁꯤ ꯐꯥꯔꯁ ꯇꯥꯏꯝ ꯅꯠꯇꯦ, ꯃꯁꯤꯒꯤ ꯔꯨꯠ ꯑꯁꯤꯗ, ꯂꯝꯕꯤ ꯑꯁꯤꯗ ꯂꯥꯛꯄꯁꯦ꯫ ꯑꯗꯨꯒ ꯄ꯭ꯔꯦꯁꯤꯗꯦꯟꯠ ꯑꯣꯏꯅ ꯑꯍꯥꯟꯕ ꯑꯣꯏꯕꯒꯤ ꯋꯥꯅꯤ꯫ ꯑꯗꯨꯒ ꯑꯌꯥꯝꯕ ꯑꯩ ꯄ꯭ꯔꯣꯒ꯭ꯔꯥꯝ ꯀꯔꯤꯒꯨꯝꯕ ꯏꯟꯚꯥꯏꯠ ꯇꯧꯔꯛꯄ ꯃꯇꯝꯗꯁꯨ, ꯄꯥꯔꯇꯤꯒꯤ ꯂꯩꯔꯤꯕ ꯐ꯭ꯔꯦꯟ ꯁꯥꯔꯀꯜꯁꯤꯡꯗꯒꯤ ꯇꯧꯔꯛꯄꯗꯁꯨ ꯑꯗꯨꯝ ꯇꯣꯉꯥꯟ ꯇꯣꯉꯥꯟꯕ ꯐꯦꯃꯤꯂꯤꯒꯤ ꯑꯣꯏꯕ ꯂꯨꯍꯣꯡ ꯈꯣꯡꯗꯣꯡꯕ ꯑꯗꯨꯝ ꯕꯥꯇꯣꯟ ꯇꯧꯔꯛꯄꯗ ꯑꯩ ꯑꯗꯨꯝ ꯌꯥꯎꯈ꯭ꯔꯦ꯫ ꯑꯗꯨꯅ ꯑꯩꯅ ꯍꯥꯏꯖꯅꯤꯡꯉꯤꯁꯤ ꯑꯇꯩ ꯑꯝꯇ ꯅꯠꯇꯦ, ꯑꯩꯈꯣꯏꯒꯤ ꯏꯂꯦꯛꯁꯟ ꯈꯛꯇꯪꯒꯤ ꯔꯥꯖꯅꯤꯇꯤ ꯗꯣꯜ ꯑꯃ ꯑꯣꯏꯔꯒ ꯏꯂꯦꯛꯁꯟ ꯈꯛꯇꯪꯒꯤ ꯑꯣꯏꯅ ꯄ꯭ꯔꯖꯥꯒ ꯇꯤꯟꯅꯕꯗꯨ ꯅꯠꯇꯕ, ꯑꯩꯈꯣꯏꯅ ꯇꯤꯟꯅꯔꯒꯗꯤ ꯑꯦꯖ ꯑꯦ ꯐꯦꯃꯤꯂꯤ ꯃꯦꯝꯕꯔ, ꯏꯃꯨꯡ ꯃꯅꯨꯡꯒꯤ ꯃꯦꯝꯕꯔ ꯑꯃꯒꯨꯝꯅ ꯑꯩꯈꯣꯏꯅ ꯂꯣꯏꯅꯃꯛ ꯂꯣꯏꯅꯔꯒ ꯇꯤꯟꯅꯔꯒ ꯂꯩꯕꯁꯦ, ꯃꯁꯤ ꯑꯩꯒꯤꯁꯨ ꯄꯥꯝꯖꯕꯅꯤ꯫ ꯑꯗꯨꯒ ꯂꯣꯏꯅ ꯂꯣꯏꯅꯅ ꯚꯥꯔꯇꯤꯌ ꯖꯅꯇꯥ ꯄꯥꯔꯇꯤꯒꯤ ꯆꯠꯅꯕꯤꯁꯨꯅꯤ ꯍꯥꯏꯕꯁꯦ ꯃꯁꯤꯃꯁꯨ ꯑꯩ ꯊꯝꯖꯅꯤꯡꯉꯤ꯫ ꯑꯗꯨꯒ ꯑꯩꯈꯣꯏ ꯃꯃꯥꯡꯗ ꯊꯝꯕꯤꯈꯤꯕ ꯂꯝꯗꯝꯁꯤ ꯆꯥꯎꯈꯠꯍꯟꯕ ꯍꯥꯏꯕꯁꯤꯗꯤ ꯂꯝꯗꯝꯁꯤꯒꯤ ꯄ꯭ꯔꯖꯥꯅ ꯑꯩꯒꯤ ꯏꯔꯝꯗꯝꯁꯤ ꯁꯣꯠꯊꯔꯦ, ꯑꯩꯒꯤ ꯏꯔꯝꯗꯝꯁꯤ ꯆꯥꯎꯈꯠꯇ꯭ꯔꯦ, ꯂꯝꯕꯤ ꯁꯦꯝꯕ ꯗꯔꯀꯥꯔ ꯂꯩ, ꯁ꯭ꯀꯨꯜ ꯁꯥꯕ ꯗꯔꯀꯥꯔ ꯂꯩ, ꯅꯠꯇ꯭ꯔꯒ ꯃꯥꯔꯀꯦꯠ ꯁꯥꯕ ꯗꯔꯀꯥꯔ ꯂꯩ ꯍꯥꯏꯕꯁꯦ ꯂꯩꯔꯤꯕ ꯚꯤꯂꯦꯖꯀꯤ ꯄꯤꯄꯜꯁꯀꯤ ꯚꯣꯏꯁꯇꯣ, ꯑꯗꯨꯒꯤ ꯚꯣꯏꯁꯇꯨ ꯑꯩꯈꯣꯏꯒꯤ ꯑꯣꯊꯣꯔꯤꯇꯤ ꯌꯧꯍꯟꯕ ꯑꯃꯈꯛ ꯆꯪꯉꯦ꯫ ꯑꯗꯨꯒꯨꯝꯕ ꯚꯣꯏꯁꯇꯨꯅ ꯑꯣꯊꯣꯔꯤꯇꯤ ꯌꯧꯔꯀꯥꯟꯗ ꯑꯣꯊꯣꯔꯤꯇꯤꯁꯤꯡꯗꯨꯅ ꯑꯩꯈꯣꯏ ꯊꯕꯛꯇ ꯑꯣꯟꯊꯣꯔꯛꯄ ꯑꯃ ꯆꯪꯉꯦ꯫ ꯍꯧꯖꯤꯛ ꯃꯃꯥꯡꯗ ꯂꯝꯕꯤ ꯊꯣꯡ ꯐꯠꯇꯕꯒꯤ ꯑꯩꯈꯣꯏ ꯍꯥꯟꯅ ꯄ꯭ꯔꯄꯣꯖꯦꯜ ꯄꯤꯈ꯭ꯔꯦ ꯍꯥꯏꯗꯅ ꯑꯗꯨꯝ ꯊꯝꯕꯤ, ꯃꯃꯥꯡ ꯑꯁꯣꯝꯗꯁꯨ ꯑꯗꯨꯝ ꯊꯝꯕꯤꯔꯛꯏ꯫ ꯑꯗꯨꯒ ꯌꯥꯝꯅ ꯃꯔꯨ ꯑꯣꯏꯅ ꯑꯩꯈꯣꯏꯅ ꯏꯂꯦꯛꯁꯟ 2022ꯁꯤ ꯅꯛꯁꯤꯜꯂꯛꯄ ꯃꯇꯝꯁꯤꯗ ꯉꯁꯤꯒꯤ ꯏꯟꯇꯦꯟꯗꯤꯡ ꯀꯦꯟꯗꯤꯗꯦꯠꯁꯤꯡ ꯗꯥꯏꯁꯇ ꯂꯦꯡꯁꯤꯜꯂꯒ ꯂꯩꯔꯤꯉꯩꯗ ꯑꯩ ꯃꯁꯤꯒꯤ ꯈꯨꯗꯣꯡꯆꯥꯕ ꯑꯃ ꯂꯧꯔꯒ ꯑꯩ ꯀꯔꯤꯒꯨꯝꯕ ꯑꯃ ꯍꯥꯏꯖꯅꯤꯡꯉꯤ꯫ ꯃꯗꯨꯗꯤ ꯀꯩꯅꯣ ꯍꯥꯏꯕ ꯃꯇꯝꯗ, ꯚꯥꯔꯇꯤꯌ ꯖꯅꯇꯥ ꯄꯥꯔꯇꯤꯒꯤ ꯏꯀꯥꯏ ꯈꯨꯝꯅꯖꯔꯤꯕ ꯑꯩꯈꯣꯏꯒꯤ ꯂꯨꯆꯤꯡꯕ, ꯑꯗꯨꯒ ꯍꯧꯖꯤꯛ ꯍꯧꯖꯤꯛ ꯃꯅꯤꯄꯨꯔ ꯁꯔꯀꯥꯔꯁꯨ ꯂꯨꯆꯤꯡꯉꯤꯕ ꯁ꯭ꯔꯤ ꯑꯦꯟ ꯕꯤꯔꯦꯟ ꯁꯤꯡꯅ ꯑꯍꯥꯟꯕ ꯁꯔꯀꯥꯔ ꯍꯦꯛ ꯁꯦꯝꯕꯒꯤ ꯒꯕꯔꯅꯔꯗ ꯋꯥꯁꯛ ꯎꯔꯒ ꯊꯣꯛꯂꯛꯄ ꯃꯇꯝꯗ, ꯑꯩꯈꯣꯏꯅ ꯚꯥꯔꯇꯤꯌ ꯖꯅꯇꯥ ꯄꯥꯔꯇꯤꯒꯤ ꯑꯣꯐꯤꯁ ꯃꯃꯥꯡꯗ ꯑꯆꯧꯕ ꯄꯥꯟꯗꯥꯜ ꯈꯜꯂꯒ ꯁꯔꯀꯥꯔ ꯄꯥꯏꯕꯒꯤ ꯍꯔꯥꯎ ꯅꯨꯡꯉꯥꯏꯕ ꯐꯣꯡꯗꯣꯛꯄ ꯃꯇꯝꯗ, ꯑꯩꯈꯣꯏ ꯑꯗꯨꯒꯨꯝꯕ ꯆꯤꯐ ꯃꯤꯅꯤꯁꯇꯔ ꯑꯗꯨꯅ ꯆꯤꯡꯗ ꯆꯠꯂꯣ ꯍꯥꯏꯕ ꯑꯗꯨꯒꯨꯝꯕ ꯁ꯭ꯂꯣꯒꯥꯟ ꯑꯃ, ꯃꯍꯥꯛꯅ ꯑꯗꯨꯒꯨꯝꯕ ꯈꯣꯜꯂꯥꯎ ꯑꯃ ꯂꯥꯎꯈꯤꯕ ꯍꯥꯏꯕꯁꯦ, ꯆꯤꯡ ꯆꯥꯎꯈꯠꯇ꯭ꯔꯒꯗꯤ ꯃꯅꯤꯄꯨꯔ ꯆꯥꯎꯈꯠꯄ ꯌꯥꯔꯣꯏ꯫ ꯃꯅꯤꯄꯨꯔ ꯆꯥꯎꯈꯠꯇ꯭ꯔꯒꯗꯤ ꯅꯣꯔꯠ ꯏꯁ ꯆꯥꯎꯈꯠꯄ ꯌꯥꯔꯣꯏ, ꯅꯣꯔꯠ ꯏꯁ ꯆꯥꯎꯈꯠꯇ꯭ꯔꯒꯗꯤ ꯚꯥꯔꯠ ꯆꯥꯎꯈꯠꯄ ꯌꯥꯔꯣꯏ ꯍꯥꯏꯕꯗꯣ, ꯃꯗꯨꯒꯤ ꯂꯥꯏꯟ ꯑꯗꯨꯗ ꯑꯗꯨꯒꯨꯝꯕ ꯆꯤꯡꯗ ꯂꯩꯔꯤꯕ ꯁꯣꯠꯊꯕꯁꯤꯡ ꯑꯁꯦ ꯗꯤꯕꯂꯞ ꯇꯧꯅꯅꯕꯒꯤꯗꯃꯛꯇ ꯊꯝꯈꯤꯕ ꯋꯥꯔꯣꯜꯅꯦ ꯍꯥꯏꯕꯁꯦ ꯉꯁꯤ ꯁꯤꯒꯤ ꯈꯨꯟꯒꯤ ꯄ꯭ꯔꯖꯥꯁꯤꯡꯗ ꯑꯩ ꯊꯝꯖꯅꯤꯡꯉꯤ꯫ ꯑꯗꯨꯒ ꯂꯣꯏꯅꯅ ꯑꯩꯈꯣꯏꯅ ꯊꯕꯛꯁꯤ ꯄꯥꯏꯈꯠꯄ ꯃꯇꯝꯗ ꯀꯔꯝꯕꯅ ꯍꯥꯟꯅ ꯄꯥꯏꯈꯠꯄ ꯗꯔꯀꯥꯔ ꯂꯩ ꯍꯥꯏꯕꯁꯤꯒꯤ ꯑꯗꯨꯒꯨꯝꯕ ꯗꯔꯀꯥꯔ ꯂꯩꯕꯁꯤꯡ ꯑꯁꯤꯅ ꯚꯤꯂꯦꯖꯇꯒꯤ ꯍꯧꯖꯤꯛ ꯑꯩꯈꯣꯏꯅ ꯌꯥꯝꯅ ꯗꯔꯀꯥꯔ ꯂꯩꯕ ꯄꯣꯠꯁꯤ ꯑꯩꯈꯣꯏꯅ ꯑꯣꯊꯣꯔꯤꯇꯤ ꯌꯧꯍꯟꯕ ꯀꯥꯟꯁꯤꯗ ꯑꯍꯥꯟꯕ ꯗꯔꯀꯥꯔ ꯂꯩꯕ ꯄꯣꯠꯁꯛꯁꯤ ꯄꯕ꯭ꯂꯤꯛꯀꯤ ꯔꯤꯄ꯭ꯔꯖꯦꯟꯇꯦꯇꯤꯚ ꯑꯣꯏꯒꯗꯧꯔꯤꯕ, ꯍꯥꯟꯅꯁꯨ ꯑꯣꯏꯈ꯭ꯔꯕ ꯃꯤꯑꯣꯏꯁꯤꯡꯗꯨꯅ ꯃꯗꯨꯒꯤ ꯗꯥꯏꯇ, ꯚꯤꯂꯦꯖꯁꯤꯒꯤ ꯑꯁꯤꯒꯨꯝꯕ ꯀꯣꯟꯁꯇꯤꯇ꯭ꯋꯦꯟꯁꯤꯁꯤꯒꯤ ꯗꯥꯏꯇ ꯂꯧꯒꯗꯕꯅꯤ ꯍꯥꯏꯕꯁꯦ ꯃꯁꯤꯃꯁꯨ ꯑꯩꯅ ꯉꯁꯤꯒꯤ ꯁꯤꯒꯨꯝꯕ ꯏꯟꯇꯦꯟꯗꯤꯡ ꯀꯦꯟꯗꯤꯗꯦꯠꯁꯤꯡ ꯐꯝꯃꯤꯉꯩꯗ ꯑꯩ ꯃꯁꯤ ꯑꯩꯒꯤ ꯁꯥꯏꯠꯇꯒꯤ ꯍꯥꯏꯖꯅꯤꯡꯏ꯫ ꯀꯥꯔꯕ ꯃꯇꯨꯡꯗ ꯈꯨꯟ ꯑꯁꯤ, ꯀꯣꯟꯁꯇꯤꯇ꯭ꯋꯦꯟꯁꯤ ꯑꯁꯤ ꯅꯨꯡꯁꯤꯕꯒꯤ ꯋꯥꯈꯜꯂꯣꯟ ꯑꯁꯦ, ꯆꯥꯎꯈꯠꯍꯟꯅꯤꯡꯕꯒꯤ ꯋꯥꯈꯜꯂꯣꯟ ꯑꯁꯦ ꯉꯁꯤꯃꯛ ꯆꯦꯜꯂꯤꯕ ꯏꯂꯦꯛꯁꯟ ꯂꯦꯞꯄꯝꯗꯥꯏꯗ ꯂꯣꯏꯅꯃꯛ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯅ ꯍꯥꯏꯔꯝꯃꯒ ꯇꯣꯛꯈꯤꯕ ꯅꯠꯇꯕ, ꯏꯂꯦꯛꯁꯟ ꯀꯥꯔꯕ ꯃꯇꯨꯡꯗꯁꯨ ꯑꯩꯈꯣꯏ ꯇꯧꯗꯕ ꯌꯥꯗꯦ ꯍꯥꯏꯕ ꯋꯥꯈꯜꯂꯣꯟ ꯑꯁꯦ ꯚꯥꯔꯇꯤꯌ ꯖꯅꯇꯥ ꯄꯥꯔꯇꯤ ꯋꯥꯀꯔ ꯑꯣꯏꯅ ꯏꯟꯇꯦꯟꯗꯤꯡ ꯀꯦꯟꯗꯤꯗꯦꯠꯁꯤꯡꯅ ꯃꯁꯤ ꯄꯨꯛꯅꯤꯡꯗ ꯃꯇꯝ ꯆꯨꯞꯄꯗ ꯊꯝꯕꯤꯌꯨ ꯍꯥꯏꯕꯁꯦ ꯃꯁꯤꯃꯛ ꯑꯩ ꯊꯝꯖꯅꯤꯡꯏ꯫ ꯑꯗꯨꯒ ꯃꯔꯨꯑꯣꯏꯅ ꯑꯩꯈꯣꯏ ꯃꯇꯝꯁꯤ ꯌꯥꯝ ꯁꯣꯔꯠ ꯄꯦꯔꯤꯌꯗꯅꯤ꯫ ꯑꯩꯈꯣꯏꯅ ꯃꯔꯤ ꯃꯔꯤ ꯂꯣꯏꯅꯃꯛ ꯚꯤꯂꯦꯖꯀꯤ ꯂꯩꯔꯤꯕꯁꯤꯡꯁꯤ ꯎꯅꯅꯤꯡꯕꯅꯤꯅ ꯑꯩꯅ ꯇꯦꯟꯁꯤꯟꯖꯔꯛꯑꯒ ꯃꯌꯥꯝꯗ ꯍꯥꯏꯖꯅꯤꯡꯕꯁꯤ, ꯚꯥꯔꯇꯤꯌ ꯖꯅꯇꯥ ꯄꯥꯔꯇꯤꯒꯤ ꯚꯥꯔꯠ ꯁꯔꯀꯥꯔ ꯑꯃꯗꯤ ꯃꯅꯤꯄꯨꯔ ꯁꯔꯀꯥꯔꯅ ꯄ꯭ꯔꯖꯥꯁꯤꯡꯒꯤ ꯋꯦꯜꯐꯤꯌꯔꯒꯤꯗꯃꯛꯇ ꯁ꯭ꯀꯤꯝ ꯃꯌꯥꯝ ꯑꯃ ꯂꯣꯟꯆ ꯇꯧꯗꯅ, ꯁ꯭ꯀꯤꯝ ꯃꯌꯥꯝ ꯑꯃ ꯑꯩꯈꯣꯏ ꯄꯥꯏꯈꯠꯇꯅ ꯕꯦꯅꯤꯐꯤꯁꯔꯤ ꯃꯌꯥꯝ ꯑꯃ ꯂꯩꯔꯦ꯫ ꯑꯗꯒꯤ ꯑꯃꯨꯛ ꯗꯤꯕꯂꯞꯃꯦꯟ ꯄ꯭ꯔꯣꯒ꯭ꯔꯥꯝꯗ ꯍꯥꯏꯔꯒꯁꯨ ꯇꯣꯉꯥꯟ ꯇꯣꯉꯥꯟꯕ ꯗꯤꯕꯂꯞꯃꯦꯟ ꯄ꯭ꯔꯣꯒ꯭ꯔꯥꯝ ꯃꯌꯥꯝ ꯑꯃ ꯇꯧꯔꯦ꯫ ꯑꯗꯨꯅ ꯇꯣꯉꯥꯟ ꯇꯣꯉꯥꯟꯕ ꯗꯤꯕꯂꯞꯃꯦꯟ ꯄ꯭ꯔꯣꯒ꯭ꯔꯥꯝꯁꯤꯗꯩꯁꯤꯗ ꯂꯩꯔꯤꯕ ꯆꯤꯡꯒꯤ ꯗꯤꯁꯇ꯭ꯔꯤꯛ ꯈꯨꯗꯤꯡꯃꯛꯇ ꯑꯗꯨꯃꯛ ꯃꯥꯟꯅꯕ ꯂꯦꯚꯦꯜꯗ ꯑꯩꯈꯣꯏ ꯇꯧꯅꯅꯕ ꯍꯣꯠꯅꯗꯅ, ꯃꯥꯔꯀꯦꯠꯅꯆꯤꯡꯕ ꯁꯥꯗꯅ ꯑꯩꯈꯣꯏ ꯀꯟꯅ ꯍꯣꯠꯅꯔꯤ꯫ ꯇꯣꯉꯥꯟ ꯇꯣꯉꯥꯟꯕ ꯊꯕꯛ ꯊꯧꯔꯝ ꯀꯌꯥ ꯄꯥꯏꯈꯠꯂꯤ꯫ ꯑꯗꯨꯒ ꯃꯄꯨꯡ ꯑꯣꯏꯅ ꯑꯩꯈꯣꯏꯅ ꯊꯝꯖꯅꯤꯡꯕꯗ, ꯚꯥꯔꯇꯤꯌ ꯖꯅꯇꯥ ꯄꯥꯔꯇꯤꯅ ꯋꯤꯀꯔ ꯁꯦꯛꯁꯟꯗ ꯑꯗꯨꯒꯨꯝꯕ ꯕꯦꯁ ꯇꯧꯕ ꯐ꯭ꯂꯦꯒꯁꯤꯞ ꯄ꯭ꯔꯣꯒ꯭ꯔꯥꯝ ꯃꯌꯥꯝ ꯑꯃ ꯂꯥꯎꯊꯣꯛꯏꯕ ꯑꯁꯤꯒꯤ ꯃꯅꯨꯡꯗ ꯑꯩꯈꯣꯏ ꯅꯨꯄꯤꯁꯤꯡꯒꯤ ꯑꯣꯏꯅ ꯎꯖ꯭ꯋꯥꯂꯥ ꯁ꯭ꯀꯤꯝ, ꯂꯣꯏꯅ ꯂꯣꯏꯅꯅ ꯕꯦꯇꯤ ꯕꯆꯥꯎ, ꯕꯦꯇꯤ ꯄꯔꯍꯥꯎ ꯍꯥꯏꯔꯤꯕ ꯁꯤꯒꯨꯝꯕ ꯁ꯭ꯀꯤꯝ ꯃꯌꯥꯝ ꯑꯃ ꯂꯩꯔꯦ꯫ ꯑꯗꯨꯒ ꯑꯩꯈꯣꯏꯒꯤ ꯃꯤꯑꯣꯏ ꯆꯍꯤ 18ꯗꯒꯤꯅ ꯆꯍꯤ 70 ꯐꯥꯎꯕꯒꯤ ꯃꯅꯨꯡꯗ ꯂꯩꯕ, ꯑꯦꯖ ꯑꯦ ꯍꯣꯜ ꯃꯅꯤꯄꯨꯔꯗ ꯂꯩꯔꯤꯕ 18 ꯇꯨ 70 ꯌꯔꯁ ꯐꯥꯎꯒꯤ ꯃꯅꯨꯡꯗ ꯂꯩꯕ ꯑꯩꯈꯣꯏꯒꯤ ꯃꯅꯤꯄꯨꯔꯒꯤ ꯄꯤꯄꯜꯁ ꯈꯨꯗꯤꯡꯃꯛꯇ, ꯌꯨꯝꯊꯣꯡ ꯈꯨꯗꯤꯡꯃꯛꯇ ꯊꯨꯡꯕ ꯌꯥꯕ ꯁ꯭ꯀꯤꯝ ꯃꯌꯥꯝ ꯑꯃ ꯚꯥꯔꯠ ꯁꯔꯀꯥꯔꯅ ꯄꯥꯏꯈꯠꯈ꯭ꯔꯕꯅꯦ꯫ ꯑꯩꯈꯣꯏꯒꯤ after the 75 years independence ꯁꯤꯗ ꯑꯩꯈꯣꯏꯅ ꯍꯧꯖꯤꯛ ꯆꯍꯤ 5 ꯃꯅꯤꯄꯨꯔꯗ ꯐꯥꯔꯛꯄ, ꯑꯗꯨꯒ ꯆꯍꯤ 7 ꯁꯨꯃꯥꯏꯅ ꯚꯥꯔꯠ ꯁꯔꯀꯥꯔ ꯂꯩꯔꯛꯄ ꯑꯁꯤꯒꯤ ꯃꯔꯛꯁꯤꯗꯩꯁꯤꯗ ꯑꯩꯈꯣꯏꯗ ꯅꯤꯡꯈꯥ ꯇꯝꯃꯤ ꯍꯥꯏꯕꯒꯤ ꯋꯥꯍꯟꯊꯣꯛ ꯈꯖꯤꯛ ꯈꯖꯤꯛ ꯈꯛ ꯂꯥꯛꯄꯁꯦ, ꯃꯁꯤ ꯑꯍꯥꯟꯕ ꯑꯗꯨꯒꯨꯝꯕ ꯃꯅꯤꯄꯨꯔꯒꯤ ꯍꯤꯁꯇ꯭ꯔꯤꯅꯤ ꯍꯥꯏꯕꯁꯦ ꯃꯁꯤꯃ ꯑꯩ ꯉꯁꯤ ꯊꯝꯖꯅꯤꯡꯉꯤ ꯃꯌꯥꯝꯗ꯫ ꯑꯗꯨꯒ ꯌꯥꯝꯅ ꯃꯔꯨ ꯑꯣꯏꯅ ꯑꯩꯈꯣꯏ ꯄ꯭ꯔꯖꯥꯒꯤ ꯁꯦꯕꯥ ꯇꯧꯒꯦꯅ ꯊꯣꯛꯂꯛꯄ ꯃꯇꯝꯗ ꯄ꯭ꯔꯖꯥ ꯅꯨꯡꯁꯤꯕꯒꯤ ꯃꯁꯥꯗ ꯆꯦꯜꯂꯤꯕ ꯏꯗ ꯈꯖꯤꯛꯇꯪ ꯄ꯭ꯔꯖꯥ ꯅꯨꯡꯁꯤꯕꯒꯤ ꯕ꯭ꯂꯠꯇꯨ ꯌꯥꯎꯗ꯭ꯔꯒꯗꯤ ꯑꯩꯈꯣꯏ ꯄ꯭ꯔꯖꯥꯒꯤ ꯁꯦꯕꯥ ꯇꯧꯕ ꯍꯥꯏꯕꯁꯦ ꯄꯥꯛ ꯌꯥꯔꯣꯏ꯫ ꯑꯗꯨꯅ ꯅꯔꯦꯟꯗ꯭ꯔ ꯃꯣꯗꯤꯖꯤ ꯑꯃꯗꯤ ꯑꯩꯈꯣꯏꯒꯤ ꯆꯤꯐ ꯃꯤꯅꯤꯁꯇꯔꯅ ꯉꯁꯤ ꯄ꯭ꯔꯖꯥꯁꯤꯡ, ꯋꯤꯀꯔ ꯁꯦꯛꯁꯟꯁꯤꯡꯁꯤ ꯅꯨꯡꯁꯤꯕꯒꯤ ꯑꯗꯨꯒꯨꯝꯕ ꯋꯥꯈꯜꯂꯣꯟꯗ ꯂꯥꯏꯔꯕ ꯄ꯭ꯔꯖꯥꯁꯤꯡ, ꯂꯥꯌꯦꯡꯕ ꯋꯥꯔꯕ, ꯄꯩꯁꯥ ꯄꯨꯊꯣꯛꯑꯒ ꯂꯥꯌꯦꯡꯕ ꯉꯝꯗ꯭ꯔꯕ ꯄ꯭ꯔꯖꯥꯁꯤꯡꯒꯤꯗꯃꯛꯇ ꯆꯤꯐ ꯃꯤꯅꯤꯁꯇꯔꯒꯤ ꯍꯛꯁꯦꯜꯒꯤ ꯇꯦꯡꯕꯥꯡ, ꯑꯥꯌꯨꯁꯃꯥꯟ ꯚꯥꯔꯠ ꯍꯥꯏꯔꯤꯕ ꯀꯥꯔꯗꯁꯤꯡꯁꯤ ꯄꯤꯗꯅ ꯄ꯭ꯔꯖꯥꯁꯤꯡꯁꯤꯗ ꯂꯨꯄꯥ ꯑꯩꯈꯣꯏꯒꯤ ꯂꯥꯈ 2ꯗꯒꯤꯅ ꯂꯥꯈ 5 ꯐꯥꯎꯕ ꯐꯪꯕ ꯌꯥꯕ ꯑꯗꯨꯒꯨꯝꯕ ꯈꯨꯗꯣꯡꯆꯥꯕꯁꯤꯡ ꯄꯤꯔꯤꯕꯁꯤ ꯚꯥꯔꯇꯤꯌ ꯖꯅꯇꯥ ꯄꯥꯔꯇꯤꯒꯤ ꯂꯤꯗꯔꯁꯤꯡꯅ ꯄꯤꯕꯅꯤ ꯍꯥꯏꯕꯁꯤ ꯑꯩꯈꯣꯏ ꯄꯨꯟꯅ ꯃꯁꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯑꯗꯨꯒꯨꯝꯕ ꯄ꯭ꯔꯣꯄꯦꯒꯟꯗꯥ ꯂꯥꯛꯄ ꯃꯇꯝꯗ ꯑꯩꯈꯣꯏꯅ ꯃꯁꯤ ꯍꯥꯏꯕ ꯌꯥꯝ ꯃꯊꯧ ꯇꯥꯏ ꯍꯥꯏꯕꯁꯤꯃ ꯍꯥꯏꯖꯅꯤꯡꯉꯤ꯫ ꯑꯗꯨꯒ ꯑꯩꯅ ꯇꯦꯟꯁꯤꯟꯖꯔꯒ ꯏꯔꯣꯏ ꯂꯣꯏꯕ ꯑꯩꯒꯤ ꯍꯥꯏꯖꯅꯤꯡꯕꯗ, ꯑꯩꯈꯣꯏ ꯀꯣꯚꯤꯗꯀꯤ ꯄꯦꯟꯗꯦꯃꯤꯛꯀꯤ ꯃꯇꯝꯗ ꯄ꯭ꯔꯖꯥ ꯄꯨꯝꯅꯃꯛ ꯀꯔꯝ ꯍꯥꯏꯅ ꯑꯩꯈꯣꯏ ꯄꯨꯛ ꯊꯟꯒꯗꯒꯦ ꯍꯥꯏꯗꯅ ꯃꯄꯥꯟ ꯊꯣꯛꯄ ꯌꯥꯗꯅ, ꯄꯩꯁꯥ ꯂꯩꯔꯕ ꯐꯥꯎꯕꯗ ꯂꯩꯕ ꯐꯪꯗꯕ, ꯅꯣꯡꯃꯒꯤ ꯁꯨꯔꯒ ꯅꯣꯡꯃ ꯆꯥꯕꯁꯤꯡꯅ ꯋꯥꯔꯕ ꯃꯇꯝꯗ, ꯃꯤ ꯑꯃꯃꯝꯗ ꯆꯦꯡ KG 5 5 ꯊꯥ ꯑꯃꯒꯤ, ꯑꯗꯨꯒ ꯍꯋꯥꯏ, ꯊꯥꯎ, ꯅꯣꯡꯃꯗ ꯆꯪꯗꯕ ꯌꯥꯗꯕ ꯄꯣꯠꯂꯝꯁꯤꯡ ꯌꯦꯟꯈꯤꯕꯁꯤ ꯚꯥꯔꯠꯀꯤ ꯄ꯭ꯔꯥꯏꯝ ꯃꯤꯅꯤꯁꯇꯔꯅ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥ ꯍꯥꯏꯗꯅ ꯄ꯭ꯔꯖꯥꯁꯤꯡꯗ ꯄꯤꯕ ꯑꯗꯨꯒꯨꯝꯕ ꯈꯨꯗꯣꯡꯆꯥꯕꯗꯨꯅꯤ꯫ ꯑꯗꯒꯤ ꯑꯃꯨꯛ ꯄ꯭ꯔꯖꯥꯁꯤꯡꯅ ꯀꯣꯚꯤꯗꯁꯤ ꯊꯦꯡꯅꯅꯕꯒꯤꯗꯃꯛꯇ ꯚꯥꯔꯠꯇ ꯁꯥꯖꯕ ꯑꯗꯨꯒꯨꯝꯕ ꯑꯩꯈꯣꯏꯒꯤ ꯚꯦꯛꯁꯤꯟ ꯀꯥꯞꯇꯅ ꯄ꯭ꯔꯖꯥ ꯄꯨꯝꯅꯃꯛꯁꯤ ꯀꯣꯚꯤꯗ ꯉꯥꯛꯊꯣꯛꯇꯅ ꯃꯁꯥ ꯐꯅ ꯂꯩꯅꯅꯕꯒꯤꯗꯃꯛꯇ ꯑꯗꯨꯒꯨꯝꯕ ꯚꯥꯔꯠꯇ ꯁꯥꯖꯕ ꯑꯗꯨꯒꯨꯝꯕ ꯍꯤꯗꯥꯛ ꯑꯗꯣ ꯑꯩꯈꯣꯏ ꯄ꯭ꯔꯖꯥꯁꯤꯡꯗ ꯐ꯭ꯔꯤꯗ ꯀꯥꯞꯅꯅꯕꯒꯤ ꯈꯨꯗꯣꯡꯆꯥꯕ ꯄꯤꯗꯅ ꯑꯩꯈꯣꯏ ꯄꯨꯝꯅꯃꯛ ꯉꯁꯤ ꯀꯣꯚꯤꯗꯀ ꯊꯦꯡꯅꯕ ꯉꯝꯃꯤꯕꯁꯦ ꯑꯗꯨꯒꯨꯝꯕ ꯄ꯭ꯔꯥꯏꯝ ꯃꯤꯅꯤꯁꯇꯔ ꯑꯗꯨꯒꯤ ꯇꯧꯕꯤꯕ ꯑꯗꯨꯒꯨꯝꯕ ꯃꯤꯅꯨꯡꯁꯤ ꯂꯩꯕ ꯑꯗꯨꯒꯨꯝꯕ ꯊꯕꯛꯁꯤꯡꯒꯤ ꯃꯅꯨꯡꯗ ꯑꯃꯈꯛꯅꯤ꯫ ꯑꯗꯨꯅ ꯉꯁꯤꯁꯦ ꯑꯩꯈꯣꯏꯅ ꯉꯔꯥꯡꯗꯒꯤ ꯄꯥꯎ ꯂꯩꯔꯦ, ꯚꯥꯔꯠꯇ ꯃꯤ ꯀꯔꯣꯔ 100 ꯍꯦꯟꯅ ꯚꯦꯛꯁꯤꯟ ꯀꯥꯞꯄꯦ ꯍꯥꯏꯕꯒꯤ ꯔꯦꯀꯣꯔꯠꯁꯦ ꯉꯔꯥꯡ ꯏꯚꯤꯅꯤꯡ ꯐꯥꯎꯗ ꯁꯣꯏꯗꯅ ꯂꯩꯔꯒꯅꯤ ꯍꯥꯏꯕꯒꯤ ꯃꯇꯨꯡ ꯏꯟꯅ ꯗꯥꯇꯥꯗ ꯃꯤ ꯀ꯭ꯔꯣꯔ 1 ꯚꯥꯔꯠꯀꯤ ꯚꯦꯛꯁꯤꯟ ꯀꯥꯞꯈ꯭ꯔꯦ꯫ ꯑꯗꯨꯅ ꯃꯤ ꯀ꯭ꯔꯣꯔ 1 ꯚꯦꯛꯁꯤꯟ ꯀꯥꯞꯈ꯭ꯔꯕꯅꯤꯅ ꯑꯩꯈꯣꯏꯅ ꯍꯧꯖꯤꯛ ꯑꯣꯟ ꯗ ꯋꯦꯗ ꯑꯩꯈꯣꯏ ꯃꯦꯗꯤꯀꯦꯜ ꯀꯦꯝꯞ ꯃꯐꯝꯗ ꯆꯠꯂꯒ ꯆꯪꯉꯒ ꯗꯥꯛꯇꯔꯁꯤꯡꯕꯨ ꯑꯩꯈꯣꯏꯅ ꯑꯣꯅꯔ ꯇꯧꯔꯝꯃꯤ꯫ ꯀꯔꯤꯒꯤꯅꯣ ꯍꯥꯏꯕꯗ ꯐ꯭ꯔꯟꯠ ꯂꯥꯏꯟ ꯋꯥꯔꯤꯌꯔꯁꯤꯡꯒꯤ ꯃꯅꯨꯡꯗ ꯑꯅꯥꯕꯁꯤꯡꯒ ꯍꯛꯊꯦꯡꯅꯅ ꯃꯁꯥꯒꯤ ꯍꯥꯏꯕ ꯊꯥꯗꯣꯛꯑꯀꯥꯟꯗ ꯑꯅꯥꯕꯁꯤꯡꯕꯨ ꯂꯥꯌꯦꯡꯉꯤꯕ ꯗꯣꯛꯇꯔꯁꯤꯡꯕꯨ ꯑꯩꯈꯣꯏꯅ ꯏꯀꯥꯏ ꯈꯨꯝꯅꯕ ꯍꯥꯏꯕꯁꯦ ꯃꯁꯤ ꯚꯥꯔꯇꯤꯌ ꯖꯅꯇꯥ ꯄꯥꯔꯇꯤꯒꯤ ꯑꯗꯨꯒꯨꯝꯕ ꯋꯥꯈꯜꯂꯣꯟꯗ ꯌꯥꯎꯕ ꯑꯗꯨꯒꯨꯝꯕ ꯑꯩꯈꯣꯏꯒꯤ ꯆꯠꯅꯕꯤ ꯑꯃꯈꯛꯅꯤ꯫